ꯃꯌꯥꯝ ꯅꯨꯡꯉꯥꯏꯕꯤꯔꯤ? ꯃꯌꯥꯝ, ꯑꯩ ꯉꯁꯤꯁꯨ ꯚꯤꯗꯤꯑꯣ ꯃꯇꯝ ꯀꯨꯏꯔꯕꯒꯤ ꯃꯇꯨꯡꯗ ꯑꯩ ꯚꯤꯗꯤꯑꯣ ꯃꯇꯦꯛ ꯑꯃꯇꯪ ꯑꯩ ꯊꯥꯒꯠꯆꯒꯦ꯫ ꯑꯩꯅ ꯁꯨꯝ ꯑꯩꯈꯣꯏꯒꯤ ꯀꯪꯂꯩꯄꯥꯛꯇꯒꯤꯀꯣ, ꯑꯩꯈꯣꯏꯒꯤ MBBS ꯇꯝꯕ ꯔꯁꯤꯌꯥꯗ ꯆꯪꯒꯗꯕ ꯑꯩꯈꯣꯏ ꯑꯉꯥꯡ ꯈꯔ ꯃꯅꯤꯄꯨꯔꯤꯁꯤꯡ, ꯑꯩꯅ ꯃꯈꯣꯏꯒꯤ ꯃꯦꯃꯣꯔꯤ ꯑꯣꯏꯅꯕꯅꯦ ꯍꯥꯏꯗꯅ ꯑꯩꯅ ꯚꯤꯗꯤꯑꯣꯁꯤ ꯃꯇꯦꯛ ꯑꯃꯇꯪ ꯑꯩꯅ ꯊꯥꯒꯠꯆꯕꯅꯦ꯫ ꯑꯩ ꯂꯥꯟꯁꯨ ꯌꯥꯝꯅ ꯀꯜꯂꯤ, ꯑꯩꯈꯣꯏꯒꯤ ꯃꯅꯤꯄꯨꯔꯒꯤ ꯁꯤꯆꯨꯋꯦꯁꯟꯁꯨ ꯌꯥꯝꯅ ꯐꯠꯇꯦ, ꯑꯗꯨꯕꯨ ꯑꯩꯅ ꯇꯨꯡꯗ ꯍꯧꯔꯛꯀꯗꯕ ꯑꯉꯥꯡꯁꯤꯡ ꯑꯃꯁꯨꯡ ꯄꯦꯔꯦꯟꯁꯁꯤꯡ, MBBS ꯇꯝꯍꯟꯅꯤꯡꯕ ꯁꯥꯇ꯭ꯔꯁꯤꯡ, ꯊꯋꯥꯏ ꯌꯥꯎꯖꯕ ꯃꯦꯗꯤꯀꯦꯜꯗ, ꯃꯈꯣꯏꯒꯤ ꯈꯜꯂꯒ ꯑꯩꯅ ꯃꯇꯦꯛ ꯑꯃꯇꯪ ꯚꯤꯗꯤꯑꯣꯁꯦ ꯈꯤꯇꯪ ꯊꯥꯒꯠꯆꯔꯛꯀꯦ꯫ ꯑꯩꯈꯣꯏ ꯑꯉꯥꯡꯁꯤꯡꯁꯦ ꯏꯝꯐꯥꯜ ꯇꯨ ꯗꯦꯜꯂꯤ ꯑꯣꯜꯔꯦꯗꯤ ꯂꯥꯛꯑꯦ꯫ ꯍꯧꯖꯤꯛꯁꯦ ꯗꯦꯜꯂꯤꯗꯒꯤ ꯃꯣꯏꯁꯦ ꯃꯣꯁꯀꯣꯗ ꯑꯍꯤꯡꯗ ꯄꯥꯏꯒꯗꯕꯅꯦ꯫ ꯑꯗꯨꯅ ꯑꯩꯅ ꯁꯨꯝ ꯃꯦꯃꯣꯔꯤ, ꯃꯈꯣꯏꯅ ꯁꯤꯗ ꯗꯦꯜꯂꯤꯗ ꯂꯥꯛꯑꯕ ꯃꯇꯨꯡꯗ ꯃꯈꯣꯏꯅ ꯀꯔꯤ ꯐꯣꯡꯗꯣꯛꯅꯤꯡꯕ, ꯃꯣꯏꯒꯤ ꯏꯟꯇ꯭ꯔꯗꯛꯁꯟ ꯃꯆꯥ ꯑꯃꯇꯪ, ꯑꯗꯨꯒ ꯃꯈꯣꯏꯒ ꯁꯨꯝ ꯆꯠꯈꯤꯕꯒꯤ ꯃꯦꯃꯣꯔꯤ ꯑꯣꯏꯅꯕꯀꯣ, ꯖꯁ ꯑꯗꯨ ꯈꯛꯇꯅꯤꯀꯣ ꯃꯌꯥꯝ꯫ ꯑꯗꯨ ꯃꯌꯥꯝꯅ ꯃꯦꯗꯤꯀꯦꯜ ꯇꯝꯕꯤꯅꯤꯡꯕꯁꯤꯡ ꯑꯣꯏꯔꯒꯗꯤ ꯑꯩꯉꯣꯟꯗ ꯄꯥꯎ ꯐꯥꯎꯕꯤꯔꯛꯑꯣ, ꯃꯊꯪꯒꯤ ꯆꯍꯤ ꯑꯣꯏꯔꯁꯨ꯫ ꯑꯗꯨꯒ ꯍꯧꯖꯤꯛꯀꯤ ꯑꯣꯏꯅ ꯊꯥ ꯑꯃ ꯃꯈꯥꯏ ꯖꯁ ꯂꯩꯔꯤ ꯍꯟꯗꯛꯀꯤ ꯑꯩꯈꯣꯏꯒꯤ ꯕꯦꯠꯁ ꯑꯃꯗ꯫ ꯑꯗꯨꯒ ꯃꯊꯪꯒꯤ ꯆꯍꯤ ꯑꯣꯏꯔꯒꯗꯤ ꯑꯩꯉꯣꯟꯗ ꯄꯥꯎ ꯐꯥꯎꯕꯤꯔꯛꯑꯣ꯫ ꯇꯣꯇꯦꯜ ꯑꯩꯈꯣꯏꯒꯤ ꯃꯅꯤꯄꯨꯔꯤ 34 ꯁ꯭ꯇꯨꯗꯦꯟꯠꯁ ꯍꯦꯟꯅ ꯃꯅꯤꯄꯨꯔꯤ ꯂꯣꯏꯅ ꯂꯩꯔꯦ꯫ ꯁꯤꯗ ꯑꯩꯈꯣꯏꯒꯤ ꯇꯥꯡꯈꯨꯜ ꯌꯥꯎꯔꯦ, ꯃꯔꯤꯡ ꯌꯥꯎꯔꯦ꯫ ꯑꯩꯕꯨ ꯅꯨꯡꯁꯤꯕꯤꯗꯨꯅ ꯑꯩꯉꯣꯟꯗ ꯄꯦꯔꯦꯟꯁꯁꯤꯡꯅ ꯁꯤꯟꯅꯕꯤꯕꯅꯦ꯫ ꯄꯦꯔꯦꯟꯁ ꯌꯥꯝꯅꯕꯨ ꯊꯥꯒꯠꯆꯔꯤ꯫ ꯑꯗꯨꯒ ꯑꯩꯈꯣꯏꯒꯤ ꯃꯅꯤꯄꯨꯔꯒꯤ ꯇꯨꯡꯗ ꯍꯧꯔꯛꯏꯕ ꯃꯦꯗꯤꯀꯦꯜ ꯄꯥꯝꯖꯕ ꯄꯦꯔꯦꯟꯁꯁꯤꯡꯅꯁꯨ ꯑꯩꯉꯣꯟꯗ ꯄ꯭ꯔꯂꯣꯜꯗ ꯄꯥꯎ ꯐꯥꯎꯕꯤꯔꯛꯑꯣ꯫ ꯑꯩ ꯅꯝꯕꯔ ꯑꯗꯨꯝ ꯍꯥꯞꯆꯔꯝꯒꯦ ꯃꯌꯥꯝ꯫ ꯊꯥꯒꯠꯆꯔꯤ꯫ ꯃꯇꯦꯛ ꯑꯃꯇꯪ ꯌꯦꯡꯃꯤꯟꯅꯁꯤ ꯃꯌꯥꯝ, ꯃꯦꯃꯣꯔꯤ ꯑꯣꯏꯍꯧꯅꯕ ꯑꯩꯒꯤ ꯅ꯭ꯌꯨ ꯁ꯭ꯇꯨꯗꯦꯟꯠꯁꯤꯡꯒꯤ꯫ Good evening. I'm Sengkoisan Anomika Apam from Imphal, Manipur. Today I'm here in our pre-departure ceremony organized by New Era Education Private Limited. So all of us are going to go to Russia today. So guys, if you want to pursue MBBS and, like, if you have passed NEET, but if you got passing marks for abroad countries, so if you want to go to abroad country, then it's definitely the best option, because if you go to abroad, then it's definitely cheaper than the private medical colleges in India. And it's definitely better than taking risks. Like, if you are taking a drop, then there is 50-50 chances that you might be selected in MBBS next year or not in NEET. So instead of wasting a year, it's definitely better to go abroad. So me specifically, I'm going to Mordovia University because it's associated with research, which I like personally. So yeah, I would like to end my speech by saying thanks to Dr. Khuraijam Paralol Meitei and the director of New Era Education, Dr. Dharmendra. Thank you all. Have a nice day. Yeah. Hi, my name is Gelot Yambem from Uripok, Imphal. ꯑꯩ ꯍꯟꯗꯛꯁꯦ ꯑꯩ ꯔꯁꯤꯌꯥꯗ MBBS ꯇꯧꯕ ꯆꯪꯒꯗꯕꯅꯦ꯫ ꯑꯗꯨ ꯁꯨꯃꯥꯏꯅ ꯅ꯭ꯌꯨ ꯏꯔꯥ ꯏꯗꯨꯀꯦꯁꯟ ꯍꯥꯏꯔꯤꯕ ꯄ꯭ꯔꯥꯏꯚꯦꯠ ꯂꯤꯃꯤꯇꯦꯠ ꯀꯝꯄꯅꯤꯁꯤꯅ ꯑꯩꯒꯤ MBBS ꯇꯧꯕꯗ ꯃꯇꯦꯡ ꯄꯥꯡꯕꯤꯕ ꯈꯣꯠꯄꯤꯕ ꯁꯨꯃꯥꯏꯅ ꯇꯧꯕꯁꯦ ꯌꯥꯝ ꯅꯨꯡꯉꯥꯏ, ꯌꯥꯝ ꯊꯥꯒꯠꯄ ꯐꯣꯡꯗꯣꯛꯆꯔꯤ꯫ ꯑꯗꯨꯒ ꯗꯥ ꯕ꯭ꯔꯥꯂꯣ, ꯗꯥꯛꯇꯔ ꯕ꯭ꯔꯥꯂꯣ, ꯃꯥꯅꯁꯨ ꯑꯩꯈꯣꯏꯒꯤ ꯗꯣꯀꯨꯃꯦꯟ ꯃꯌꯥꯝ ꯁꯦꯝꯕꯤꯕ ꯈꯣꯠꯄꯤꯕ ꯇꯧꯕꯤ, ꯃꯥꯕꯨꯁꯨ ꯌꯥꯝꯅ ꯑꯩꯈꯣꯏꯅ ꯊꯥꯒꯠꯄ ꯐꯣꯡꯗꯣꯛꯆꯔꯤ꯫ Hi guys, my name is Rajkumar Singthasna. I'm from Manipur. ꯑꯩ ꯗꯥ ꯕ꯭ꯔꯥꯂꯣꯒꯤ ꯃꯈꯥꯗ, ꯃꯥꯏ ꯊ꯭ꯔꯨꯗ ꯌꯥꯎꯖꯔꯒ ꯑꯩ ꯀꯩꯅꯣ ꯔꯁꯤꯌꯥꯗ ꯇꯝꯕ ꯆꯠꯇꯣꯔꯦ꯫ ꯑꯗꯨ 6 ꯌꯔꯁ ꯀꯣꯔꯁꯅꯦ ꯃꯁꯤ꯫ Thank you, Dr. Bro and Dr. Dharmender and the New Era Education for helping me out. ꯑꯩꯈꯣꯏꯒꯤ ꯒꯦꯂꯣꯔ ꯌꯥꯝꯕꯦꯝ, ꯑꯩꯈꯣꯏꯒꯤ ꯆꯠꯂꯝꯗꯥꯏꯒꯤ ꯆꯥꯛ ꯏꯟꯖꯥꯡ ꯆꯥꯕꯒꯤ ꯃꯥꯅ ꯆꯥꯅꯤꯡꯕ ꯃꯊꯦꯜꯈꯩꯗꯣ ꯀꯣꯠꯊꯔꯤ꯫ ꯄꯅꯤꯔ ꯊꯣꯡꯕ ꯆꯥꯅꯤꯡꯗ꯭ꯔꯣ, ꯒꯦꯂꯣꯔ? ꯆꯥꯅꯤꯡꯗꯦ꯫ ꯑꯁꯤꯅ ꯃꯤꯛꯁ ꯚꯦꯖ ꯁꯕꯖꯤ꯫ ꯀꯩꯅꯣꯗꯣ? ꯇꯟꯂꯣ? ꯅꯥꯟꯂꯣ? ꯑꯣꯀꯦ꯫ ꯂꯧꯑꯣ, ꯂꯧꯑꯣ꯫ ꯑꯗꯨ ꯌꯦꯟꯗꯣ ꯀꯣꯊꯧ꯫ ꯑꯁ, ꯄꯤꯁ ꯑꯅꯤ ꯑꯍꯨꯝ ꯀꯣꯊꯧꯅꯦ꯫ ꯑꯗꯨ ꯌꯥꯔꯣꯏꯅꯦ, ꯂꯝ ꯌꯥꯝ ꯁꯥꯡꯉꯤꯅꯦ꯫ ꯌꯥ꯫ ꯑꯩꯈꯣꯏꯒꯤ ꯆꯤꯡꯂꯦꯝꯕꯤ, ꯏꯟꯖꯥꯡ ꯍꯥꯎꯕ꯭ꯔꯥ? ꯍꯥꯎꯋꯦ꯫ ꯁꯤꯅ ꯑꯩꯈꯣꯏꯒꯤ ꯆꯤꯡꯂꯦꯝꯕꯤꯒꯤ ꯕꯕꯥ, ꯆꯤꯡꯂꯦꯝꯕꯤꯒꯤ ꯃꯥꯃ ꯀꯣ꯫ Thank you, Bano. Thank you very much. Thank you, thank you. ꯆꯨꯝꯊꯥꯡ ꯁꯅꯥꯒ ꯁꯦꯡꯒꯣꯏ ꯁꯅꯥꯒꯁꯨ ꯏꯟꯖꯥꯡ ꯀꯣꯊꯔꯤ꯫ ꯍꯥ? ꯌꯥꯝꯃꯟꯗꯅ ꯆꯥꯅꯤꯡꯉꯛꯇ꯭ꯔꯦ꯫ ꯌꯥꯝꯃꯟꯗꯅ ꯆꯥꯅꯤꯡꯉꯛꯇ꯭ꯔꯦ꯫ ꯄꯨꯛ ꯊꯟꯅꯕ ꯆꯥꯎꯀꯣ꯫ ꯑꯣꯀꯦ, ꯌꯥꯔꯦ, ꯌꯥꯔꯦ꯫ ꯃꯣꯏꯒꯤ ꯂꯒꯦꯖ ꯀꯩ ꯁꯤꯗ ꯂꯣꯏ ꯂꯩꯔꯦ꯫ ꯑꯩꯈꯣꯏ ꯍꯧꯖꯤꯛ ꯆꯪꯕꯒꯤ ꯃꯤ ꯉꯥꯏꯅꯔꯤ꯫ ꯒꯦꯠ ꯅꯝꯕꯔ 6ꯇ ꯆꯪꯒꯅꯤ꯫ ꯑꯩꯈꯣꯏꯁꯤ ꯃꯌꯥꯡ ꯃꯆꯥꯁꯤꯡ ꯑꯩꯈꯣꯏꯒꯤ ꯄꯨꯂꯞ ꯆꯪꯃꯤꯟꯅꯒꯗꯕꯅꯤ꯫ ꯑꯩꯈꯣꯏꯒꯤ ꯏꯟꯗꯤꯌꯟ ꯁ꯭ꯇꯨꯗꯦꯟꯠꯁꯤꯡ ꯂꯣꯏꯅ ꯁꯤꯗ ꯂꯣꯏꯅ ꯂꯩꯔꯤ꯫ ꯑꯩꯈꯣꯏꯒꯤ ꯆꯤꯡꯂꯦꯝꯕꯤ ꯂꯩꯔꯦ, ꯁꯤꯈꯥ ꯂꯩꯔꯦ, ꯑꯗꯨꯒ ꯁꯤꯈꯥꯒꯤ ꯃꯃꯥ ꯂꯩꯔꯦ꯫ ꯃꯣꯏꯒꯤ ꯄꯣꯠ ꯆꯩ꯫ ꯀꯣꯊꯤꯜ, ꯁꯦꯐ ꯖꯔꯅꯤ꯫ Bye bye, bye bye. Bye bye. Say bye bye. Bye bye, bye bye. Chinglembi. Bye bye. ꯃꯌꯥꯝ, ꯑꯩꯈꯣꯏꯒꯤ ꯃꯦꯗꯤꯀꯦꯜ ꯇꯝꯕꯁꯦ ꯔꯁꯤꯌꯥꯗ, ꯑꯩꯅꯁꯨ ꯃꯃꯥꯡ ꯃꯃꯥꯡꯗ ꯍꯥꯏꯖꯕ, ꯍꯧꯕꯗꯒꯤ ꯂꯣꯏꯅ ꯐꯨꯜ ꯏꯪꯂꯤꯁ ꯃꯦꯗꯤꯌꯝ ꯑꯩꯈꯣꯏꯒꯤ ꯌꯨꯅꯤꯚꯔꯁꯤꯇꯤꯁꯦ ꯌꯥꯝꯅ ꯋꯥꯏ꯫ ꯑꯩꯅ ꯄꯨꯁꯤꯟꯖꯔꯤꯕ ꯌꯨꯅꯤꯚꯔꯁꯤꯇꯤꯁꯦ ꯃꯣꯔꯗꯣꯚꯤꯌꯥ ꯁ꯭ꯇꯦꯠ ꯌꯨꯅꯤꯚꯔꯁꯤꯇꯤ, ꯌꯥꯝꯅ ꯃꯦꯟꯂꯤ ꯑꯩꯅ ꯌꯥꯝꯅ ꯍꯥꯏꯖꯅꯤꯡꯕ ꯍꯥꯏꯇꯥꯔꯦ꯫ ꯑꯇꯣꯞꯄ ꯌꯨꯅꯤꯚꯔꯁꯤꯇꯤ ꯂꯩ, ꯎꯂꯤꯌꯥꯅꯣꯚ ꯁ꯭ꯇꯦꯠ ꯌꯨꯅꯤꯚꯔꯁꯤꯇꯤ, ꯑꯗꯒꯤ ꯃꯈꯜ ꯃꯈꯜ ꯃꯌꯥꯝ ꯂꯩ ꯌꯨꯅꯤꯚꯔꯁꯤꯇꯤꯗꯤ ꯔꯁꯤꯌꯥꯗꯀꯣ, ꯃꯦꯗꯤꯀꯦꯜ ꯇꯝꯒꯦ ꯍꯥꯏꯕꯩꯗꯤ꯫ ꯑꯗꯨꯕꯨ ꯐꯨꯜ ꯏꯪꯂꯤꯁ ꯃꯦꯗꯤꯌꯝ ꯍꯧꯕꯗꯩꯅ ꯂꯣꯏꯐꯥꯎ ꯀꯔꯤꯒꯨꯝꯕ ꯄ꯭ꯔꯣꯕ꯭ꯂꯦꯝ ꯑꯃꯠꯇ ꯂꯩꯇꯕꯤꯗ ꯃꯣꯔꯗꯣꯚꯤꯌꯥ ꯁ꯭ꯇꯦꯠ ꯌꯨꯅꯤꯚꯔꯁꯤꯇꯤ꯫ ꯑꯗꯣꯝꯗꯁꯨ ꯑꯩꯅ ꯄꯦꯔꯦꯟꯁꯤꯡꯗꯁꯨ ꯃꯌꯥꯝ ꯀꯟꯁꯜ ꯇꯧꯖꯈ꯭ꯔꯦ ꯍꯥꯏꯖ ꯇꯥꯔꯦ ꯃꯃꯥꯡ ꯃꯃꯥꯡꯗ꯫ ꯑꯗꯨꯕꯨ ꯄꯦꯔꯦꯟꯁꯤꯡꯁꯦ ꯑꯗꯨꯝ ꯏꯪꯂꯤꯁ ꯃꯦꯗꯤꯌꯝ ꯇꯪꯈꯥꯏ ꯑꯃ, ꯔꯁꯤꯌꯥꯟ ꯃꯦꯗꯤꯌꯝ ꯑꯣꯏꯕꯗꯁꯨ ꯑꯗꯨꯝ ꯆꯪꯅꯈꯤ꯫ ꯍꯣꯏ, ꯄꯦꯔꯦꯟꯁꯤꯡꯒꯤ ꯑꯄꯥꯝꯕꯅꯤ꯫ ꯑꯗꯨꯕꯨ ꯑꯌꯥꯝꯕꯅ ꯔꯁꯤꯌꯥꯗ ꯏꯪꯂꯤꯁ ꯃꯦꯗꯤꯌꯝ ꯑꯣꯏꯗꯦ꯫ ꯑꯗꯣꯝꯅ ꯆꯪꯕꯤꯔꯤꯕ ꯌꯨꯅꯤꯚꯔꯁꯤꯇꯤꯁꯤꯡꯗꯣ, ꯑꯩꯅ, ꯍꯣꯏ, ꯑꯩꯒꯤ ꯌꯨꯅꯤꯚꯔꯁꯤꯇꯤ ꯈꯛꯇꯪ ꯃꯣꯔꯗꯣꯚꯤꯌꯥ ꯑꯣꯏ ꯍꯥꯏꯕ ꯅꯠꯇꯦꯀꯣ꯫ ꯑꯩꯅ ꯈꯪꯖꯕꯗ, ꯅꯣꯂꯦꯖꯇ, ꯑꯌꯥꯝꯕꯅ ꯏꯪꯂꯤꯁ ꯃꯦꯗꯤꯌꯝ ꯑꯣꯏꯒꯟꯗꯦ ꯍꯥꯏꯇꯥꯔꯦ꯫ ꯑꯩꯅ ꯁꯨꯝ ꯀꯣꯂꯦꯖꯄꯨꯗꯤ ꯃꯃꯤꯡ ꯄꯟꯖꯔꯔꯣꯏꯒꯦ꯫ ꯑꯗꯨꯕꯨ ꯃꯣꯔꯗꯣꯚꯤꯌꯥ ꯁ꯭ꯇꯦꯠ ꯌꯨꯅꯤꯚꯔꯁꯤꯇꯤꯁꯦ ꯔꯤꯁꯔꯆ ꯁꯦꯟꯇꯔꯅꯤ, ꯍꯧꯕꯗꯩꯅ ꯂꯣꯏꯐꯥꯎ ꯋꯤꯗꯥꯎꯠ ꯑꯦꯅꯤ ꯄ꯭ꯔꯣꯕ꯭ꯂꯦꯝ, ꯐꯨꯜ ꯏꯪꯂꯤꯁ ꯃꯦꯗꯤꯌꯝꯅꯤ꯫ ꯑꯗꯨ ꯃꯌꯥꯝ ꯏꯟꯇꯔꯦꯁ ꯂꯩꯕꯁꯤꯡ ꯑꯩ ꯅꯝꯕꯔ ꯍꯥꯞꯆꯔꯝꯒꯦ, ꯃꯌꯥꯝꯅ ꯑꯩꯉꯣꯟꯗ ꯀꯣꯟꯇꯦꯛ ꯇꯧꯕꯤꯔꯣ꯫ ꯑꯩ ꯊꯥꯒꯠꯆꯔꯤ ꯃꯌꯥꯝꯕꯨ꯫ ꯑꯗꯨꯒ ꯑꯩ ꯍꯥꯟꯅꯒꯨꯝꯅ ꯚ꯭ꯂꯣꯒꯁ ꯑꯃꯨꯛ ꯁꯦꯝꯖꯔꯛꯀꯦ ꯃꯇꯝ ꯈꯔꯒꯤ ꯃꯇꯨꯡꯗꯀꯣ ꯃꯌꯥꯝ꯫ ꯑꯩꯕꯨ ꯅꯨꯡꯁꯤꯕꯁꯤꯡ, ꯑꯩ ꯂꯚꯅ ꯃꯤꯁ ꯇꯧꯖꯔꯤ꯫ ꯌꯥꯏꯐꯔꯦ, ꯊꯥꯒꯠꯆꯔꯤ꯫ До свидания.